ꯑꯩꯈꯣꯏ ꯁꯨꯃꯥꯏꯅ ꯆꯣꯠꯂꯤ ꯆꯣꯠꯂꯤ ꯑꯣꯏꯅ ꯉꯧꯔꯦ꯫ ꯉꯁꯤ ꯀꯩ ꯅꯨꯃꯤꯠꯅꯣ, ꯏꯆꯥ? ꯋꯦꯅꯁꯗꯦ꯫ ꯈꯪꯗ꯭ꯔꯕꯣ? Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯄꯨꯡ ꯀꯌꯥ ꯋꯥꯏꯗ ꯆꯠꯄ? 10 ꯑꯗꯨꯋꯥꯏꯗ꯫ 10 ꯑꯗꯨꯋꯥꯏꯗ꯫ ꯀꯩ ꯏꯟꯖꯥꯡꯅꯣ ꯀꯥꯝꯃꯤꯁꯤꯅ? ꯀꯥꯡꯁꯣꯏ꯫ ꯁꯦ, ꯁꯤ ꯑꯝꯇ ꯍꯥꯡꯗꯣꯔꯛꯑꯣꯁꯦ꯫ ꯉꯔꯥꯡ ꯃꯩ ꯌꯥꯝ ꯈꯞꯄꯤꯗ꯫ ꯉꯔꯥꯡꯅ ꯍꯦꯜꯂꯦ꯫ ꯑꯧ꯫ ꯌꯥꯝ ꯊꯤ ꯍꯦꯟꯗ꯭ꯔꯣ ꯉꯔꯥꯡꯅ? ꯉꯔꯥꯡ ꯃꯩ ꯌꯥꯝ ꯈꯞꯄꯤ, ꯑꯗꯨꯝ ꯈꯞꯄ ꯂꯩꯌꯦꯕ꯫ ꯀꯩꯒꯤꯅꯣ ꯈꯪꯗꯦ, ꯗꯦ ꯇꯥꯏꯝꯗꯅ ꯈꯞꯇꯦ꯫ ꯗꯦ ꯇꯥꯏꯝꯗꯅ ꯂꯣꯗ ꯌꯥꯝ ꯂꯧꯅꯩꯅꯤꯅ꯫ ꯑꯗꯨꯅ ꯈꯞꯇꯦꯕ ꯉꯔꯥꯡ꯫ ꯇꯝꯅꯖꯥꯠꯂꯣ? ꯈꯪꯗꯦ꯫ ꯇꯝꯅꯔꯁꯨ ꯇꯝꯅꯤꯡꯉꯥꯏ ꯂꯩꯇꯦꯗ, ꯅꯪ ꯎꯕꯗ ꯑꯗꯨꯝ ꯀꯤ ꯆꯦꯟꯈ꯭ꯔꯅꯤ꯫ ꯑꯗꯨ ꯄꯤꯇꯥꯒꯤꯗꯤ ꯈꯞꯇꯕ ꯖꯥꯠꯂꯥ ꯈꯪꯗꯦ꯫ ꯂꯣꯗ ꯂꯧꯕꯁꯨ ꯅꯠꯇꯦ ꯅꯨꯡꯗꯥꯡꯗ꯫ ꯑꯩ ꯊꯣꯛꯂꯛꯑꯕꯅꯦꯃꯦ꯫ ꯀꯩꯅꯣꯗꯣ ꯁꯣꯔꯠ ꯁꯔꯀ꯭ꯌꯨꯠꯀ ꯊꯣꯛꯑꯒ ꯀꯩꯅꯣꯒ ꯇꯧꯔꯛꯑꯗꯤꯅ꯫ ꯄꯨꯡ 12 ꯃꯇꯨꯡꯗꯅꯦ ꯇꯧꯔꯤꯗꯣ꯫ ꯑꯗꯨꯗꯤ ꯑꯗꯨꯝ ꯍꯧꯔꯛꯑꯦ꯫ ꯌꯥꯝ ꯊꯤꯅ ꯈꯞꯄꯩꯗꯤ ꯑꯩꯅ ꯌꯦꯡꯕ ꯀꯥꯟ ꯄꯨꯡ 12 ꯃꯤꯅꯤꯠ 15 ꯑꯗꯨꯋꯥꯏꯗ ꯇꯔ ꯇꯔ ꯈꯞꯄꯗꯣ꯫ ꯉꯔꯥꯡ ꯑꯩꯅ ꯁꯣꯝꯗ ꯂꯩꯔꯤꯀꯥꯟꯗꯁꯨ ꯈꯞꯄ꯫ ꯈꯞꯄꯦꯕ꯫ ꯈꯞꯄꯦꯕ ꯑꯗꯨꯕꯨꯗꯤ꯫ ꯐꯅꯌꯥꯝ꯫ ꯑꯗꯨꯒ ꯑꯗꯨꯝ ꯑꯍꯤꯡꯁꯨ ꯑꯗꯨꯝ ꯈꯞꯄꯤꯗꯅ꯫ ꯈꯔ ꯀꯨꯏꯅ ꯇꯨꯝꯒꯦ ꯇꯧꯕꯅꯤ, ꯌꯥꯗꯦ꯫ ꯍꯧꯒꯠꯂꯛꯑꯦ ꯑꯗꯨꯝ꯫ ꯑꯗꯨꯁꯨ ꯄꯨꯡ 8 ꯃꯤꯅꯤꯠ 15ꯗꯅꯤꯀꯣ ꯍꯧꯒꯠꯂꯛꯏꯁꯦ꯫ ꯃꯣꯏ ꯑꯇꯩꯗꯤ ꯑꯗꯨꯝ ꯍꯧꯒꯠꯈ꯭ꯔꯕꯅꯤ ꯍꯥꯟꯅ ꯉꯟꯅ꯫ ꯑꯗꯨꯒ ꯍꯧꯖꯤꯛ ꯀꯟꯅ ꯑꯩꯈꯣꯏ ꯀꯣꯚꯤꯗꯀꯤꯀꯣ, ꯀꯣꯚꯤꯗꯀꯤ ꯀꯟꯅ ꯇꯧꯅꯔꯤ ꯀꯥꯟꯁꯤꯗ ꯑꯃꯨꯛ ꯀꯦꯔꯂꯥꯗ ꯑꯃꯨꯛ ꯅꯤꯄꯥ ꯚꯥꯏꯔꯁ ꯐꯪꯉꯦꯅ ꯑꯃꯨꯛ ꯀꯟꯅ ꯑꯃꯨꯛ ꯔꯤꯄꯣꯔꯠ ꯇꯧꯔꯦꯅ, ꯑꯗꯒꯤ ꯅꯤꯄꯥ ꯚꯥꯏꯔꯁꯅ ꯃꯔꯝ ꯑꯣꯏꯔꯒ ꯑꯉꯥꯡ ꯆꯍꯤ 12 ꯁꯨꯕ ꯑꯃ ꯁꯤꯔꯦꯅ ꯀꯟꯅ ꯔꯤꯄꯣꯔꯠ ꯇꯧꯅꯔꯤꯕꯀꯣ꯫ ꯐꯖꯅ ꯅꯤꯄꯥ ꯚꯥꯏꯔꯁꯁꯨ ꯇꯥꯔꯕ? ꯍꯥ? ꯃꯗꯨꯗꯨ ꯑꯃꯨꯛ ꯔꯤꯄꯣꯔꯠ ꯇꯧꯔꯦ ꯍꯧꯖꯤꯛ ꯀꯦꯔꯂꯥꯗ꯫ ꯃꯃꯥꯡꯗꯁꯨ ꯇꯧꯈ꯭ꯔꯗꯥꯏꯅꯦ? ꯇꯧꯋꯤꯗꯅ꯫ ꯑꯗꯨꯁꯨ ꯃꯗꯨꯒꯤ ꯑꯥꯎꯠꯕ꯭ꯔꯦꯛꯇꯣ ꯑꯗꯨꯝ ꯁꯥꯊꯤꯗꯅ, ꯈꯪꯉꯕ? ꯌꯥꯝ ꯊꯨꯅ ꯑꯦꯇꯦꯛ ꯇꯧꯕꯅꯦꯕ꯫ ꯑꯗꯨꯅ ꯑꯩꯈꯣꯏ ꯏꯝꯐꯥꯜꯗ ꯌꯧꯕꯤꯔꯛꯇꯕ, ꯑꯇꯣꯞꯄ ꯀꯟꯇ꯭ꯔꯤꯗ ꯇꯧꯕ ꯑꯣꯏꯔꯗꯤ ꯐꯕꯀꯣ, ꯀꯦꯔꯂꯥꯅꯤꯅ꯫ ꯃꯗꯨꯒꯤ ꯑꯃꯨꯛ ꯃꯗꯨꯗ ꯆꯠꯂꯨꯕ, ꯃꯗꯨꯗ ꯂꯩꯔꯨꯕ ꯃꯤꯅ ꯑꯃꯨꯛ ꯄꯨꯕꯤꯔꯛꯇꯕꯀꯣ, ꯁꯤ ꯇꯥꯅ꯫ ꯄꯨꯡ 9 ꯇꯥꯁꯜꯂꯝꯃꯅꯤꯍꯦ꯫ ꯁꯤꯒꯤ ꯔꯣꯁꯁꯦ ꯐꯖꯔꯦꯍꯦ꯫ ꯂꯩꯒꯁꯦ ꯀꯥꯞꯇꯕ ꯀꯨꯏꯔꯦꯗ꯫ ꯊꯥꯡꯒꯗꯕ ꯂꯩꯔꯤꯕꯣ? ꯆꯜꯂꯕ ꯅꯠꯇ꯭ꯔꯣ? ꯆꯜꯂꯦ꯫ ꯆꯜꯂꯗꯤ ꯌꯥꯔꯦ꯫ ꯁꯅꯥꯕꯨꯟ ꯑꯃꯗꯤ ꯆꯟꯕꯗꯤ꯫ ꯑꯗꯨ ꯌꯥꯗꯧꯔꯣ ꯑꯃ ꯇꯧꯍꯜꯂꯣ꯫ ꯑꯁ꯫ ꯏꯁꯤꯡ ꯂꯣꯏꯔꯦ꯫ ꯌꯨꯔꯦꯅꯦ ꯁꯤ ꯁꯅꯥꯕꯨꯟꯁꯦ꯫ ꯑꯧ, ꯄꯨꯊꯔꯛꯀꯦ꯫ ꯉꯔꯥꯡ ꯍꯥꯏꯕ ꯇꯣꯇꯤ꯫ ꯊꯝꯁꯤ꯫ ꯆꯟꯕ꯭ꯔꯥ ꯌꯦꯡꯒꯦ꯫ ꯌꯥꯔꯅꯤ꯫ ꯆꯜꯂꯦ, ꯂꯣꯏꯔꯦ ꯁꯤꯅ꯫ ꯑꯕꯨꯡꯉꯣ, ꯅꯪꯅ ꯀꯃꯥꯏꯅ ꯇꯧꯕ? ꯏꯔꯨꯖꯊꯣꯛꯑꯗꯣꯏꯔꯣ? ꯂꯨꯖꯧꯔꯣ? 10 ꯍꯦꯛ ꯇꯥꯕ꯫ ꯏꯔꯨꯖꯧꯔꯣ? ꯄꯨꯡ 10 ꯍꯦꯛ ꯇꯥꯕ꯫ ꯕꯕꯥꯗꯤ ꯃꯃꯥꯃꯨꯛ ꯊꯤꯜꯂꯨꯈꯤꯅꯤ, ꯄꯥꯡꯒꯩ ꯇꯥꯅ꯫ ꯄꯥꯏꯞꯇꯨꯔꯣ? ꯀꯣꯝꯗꯒꯤ ꯄꯥꯏꯞ ꯇꯤꯡꯉꯛꯏꯅꯣ? ꯁꯣꯝꯗꯒꯤꯅꯦ꯫ ꯁꯣꯝꯗꯒꯤ? ꯄꯥꯏꯞ ꯑꯝꯇ ꯁꯠꯇꯣꯛꯎꯈꯤꯒꯦ, ꯑꯗꯨꯒ ꯄꯥꯏꯞꯁꯤ ꯀꯣꯟꯁꯤꯜꯂꯛꯀꯦꯕꯀꯣ꯫ ꯑꯩꯅ ꯇꯧꯔꯤꯀꯥꯟꯗ ꯑꯩꯈꯣꯏ ꯀꯥꯟꯇꯤ ꯂꯥꯛꯑꯦ, ꯃꯥꯅ ꯑꯣꯏꯅ ꯇꯧꯔꯒꯦꯅꯕꯀꯣ꯫ ꯑꯩꯈꯣꯏꯅ ꯇꯧꯔꯗꯤ ꯏꯁꯤꯡꯁꯦ ꯄꯥꯏꯞꯁꯦ ꯀꯣꯟꯁꯤꯜꯂꯦꯅꯕꯀꯣ꯫ ꯑꯗꯨꯅ ꯁ꯭ꯋꯥꯏꯗ ꯑꯣꯏꯅ ꯇꯤꯡꯊꯣꯛꯑꯒ ꯊꯝꯃꯦ꯫ ꯑꯗꯨ ꯁ꯭ꯋꯥꯏ ꯁꯨꯝ ꯊꯅꯝꯃꯒꯦ꯫ ꯆꯠꯂꯣ, ꯃꯩ ꯃꯨꯠꯂꯤꯉꯩꯗ ꯏꯔꯨꯖꯊꯣꯛꯎꯔꯣ꯫ ꯃꯩꯁꯨ ꯃꯨꯠꯈ꯭ꯔꯦ꯫ ꯁꯤꯗꯒ ꯃꯩꯒ ꯂꯥꯛꯇ꯭ꯔꯗꯤ ꯉꯁꯤ ꯅꯨꯡꯊꯤꯟꯗꯤ ꯐꯖꯅ ꯁꯥꯗꯣꯔꯤ꯫ ꯆꯠꯂꯣ꯫ ꯃꯩ ꯃꯨꯠꯂꯤꯀꯥꯟꯗ ꯏꯔꯨꯖꯍꯧꯕꯅ ꯐꯠꯇ꯭ꯔꯣ ꯅꯪ? Instead of wasting your time, ꯍꯥ? Grab this opportunity. 9:30 ꯑꯣꯏꯔꯁꯨ ꯍꯧꯖꯤꯛ ꯑꯃꯨꯛ ꯃꯩ ꯂꯥꯛꯑꯗꯤ ꯑꯃꯨꯛ ꯑꯥꯏꯄꯦꯗ ꯅꯨꯡ ꯌꯦꯡꯒꯦ ꯍꯥꯏꯔꯛꯀꯅꯤ꯫ ꯑꯗꯨꯅ ꯃꯩ ꯃꯨꯠꯂꯤꯀꯥꯟꯗ꯫ ꯃꯩ ꯍꯦꯛ ꯂꯥꯛꯄꯒ ꯑꯩ ꯏꯔꯨꯖꯕ ꯆꯪꯉꯔꯣꯏ꯫ ꯍꯧꯖꯤꯛ ꯄꯨꯡ 10 ꯇꯥꯒꯗꯕ ꯃꯤꯅꯤꯠ 10 ꯋꯥꯠꯂꯤꯕꯀꯣ꯫ ꯈꯔ ꯈꯔ ꯂꯣꯏꯁꯤꯜꯂꯛꯑꯦ꯫ ꯃꯥ ꯂꯣꯏꯗ꯭ꯔꯁꯨ ꯑꯩꯗꯤ ꯂꯣꯏꯔꯦ꯫ ꯂꯣꯏꯔꯕꯣ? ꯂꯣꯏꯔꯦ꯫ ꯂꯥꯛꯑꯣ, ꯊꯣꯛꯑꯁꯦ꯫ ꯇ꯭ꯔꯥꯐꯤꯛ ꯖꯥꯝꯒ ꯑꯣꯏꯔꯝꯃꯗꯤ ꯏꯕꯦꯝꯃ ꯍꯣꯕꯦ ꯍꯣꯕꯦ ꯇꯧꯅꯤ ꯍꯥꯏꯕꯒꯤ ꯋꯥꯅꯤꯗ꯫ ꯅꯪꯕꯨꯗꯤ ꯅꯪꯅꯤ꯫ ꯅꯉꯣꯟꯗ ꯍꯣꯕꯦ ꯍꯣꯕꯦ ꯇꯧꯅꯤꯗꯅ, ꯑꯗꯨꯒꯤ ꯋꯥꯅꯤ꯫ ꯅꯪꯒꯤ ꯑꯗꯨꯝ ꯄꯣꯠ ꯆꯩ ꯀꯥꯎꯅꯤꯀꯣ, ꯄꯦꯟ ꯗ꯭ꯔꯥꯏꯚ ꯃꯔꯨ ꯑꯣꯏꯅ ꯆꯦꯛ ꯇꯧꯖꯔꯣ, ꯐꯣꯟ ꯅꯨꯡ꯫ ꯑꯗꯨ ꯀꯥꯎꯔꯝꯃꯗꯤ ꯅꯪ ꯉꯁꯤ ꯄꯋꯥꯔ ꯄꯣꯏꯟꯠ ꯇꯣꯛꯑꯦ꯫ ꯁꯤꯒꯤ ꯄ꯭ꯂꯦꯟꯁꯦ ꯃꯣꯏ ꯇꯝꯕꯒꯤ ꯄ꯭ꯂꯦꯟꯒꯗꯣ ꯃꯥꯟꯗ꯭ꯔꯣ? ꯍꯥ, ꯃꯥꯅꯤꯅꯦ ꯁꯤꯗꯤ꯫ ꯅꯠꯇ꯭ꯔꯣ? ꯒ꯭ꯂꯥꯏꯗꯔꯒꯨꯝꯕꯗꯣ ꯃꯥꯜꯂꯤꯗ ꯁꯤꯁꯦ꯫ ꯑꯗꯨꯅ ꯍꯧꯖꯤꯛ ꯄꯨꯡ 10 ꯆꯞ ꯆꯥ ꯇꯥꯔꯦ꯫ ꯑꯩ ꯅꯨꯄꯤ ꯄꯥꯡꯒꯩꯗꯅꯤ ꯃꯥꯅ ꯆꯠꯇꯣꯏꯁꯦ꯫ ꯁꯤꯒꯤꯅꯤ ꯉꯁꯥꯏ ꯄꯤ ꯂꯩꯔꯦꯅꯦ ꯑꯩ ꯒꯥꯔꯤ꯫ ꯑꯩ ꯒꯥꯔꯤꯁꯤ ꯑꯝꯇ ꯆꯥꯝꯗ ꯌꯥꯗ꯭ꯔꯦ꯫ ꯍꯟꯗꯛꯀꯤ ꯊꯥꯡꯖ ꯅꯠꯇ꯭ꯔꯒ ꯅꯣꯡꯃꯥꯏꯖꯤꯡꯗ ꯑꯝꯇ ꯕꯕꯥꯒꯤ ꯄꯝꯗꯣ ꯂꯧꯔꯒ ꯑꯝꯇ ꯆꯥꯝ ꯇꯥꯔꯦ꯫ ꯑꯗꯨꯗꯤ ꯍꯣꯔꯦꯟ ꯍꯜꯂꯛꯄꯗꯤ ꯀꯃꯥꯏꯅ ꯇꯧꯕ? ꯉꯁꯤ ꯐꯪꯁꯟ ꯂꯣꯏꯗꯣꯏꯔꯣ ꯅꯣꯏꯒꯤꯁꯤꯕꯣ? ꯉꯁꯤꯁꯤꯅ? ꯑꯣ, ꯂꯥꯁ ꯗꯦꯅꯦꯕ꯫ ꯑꯣ, ꯑꯗꯨꯗꯤ ꯀ꯭ꯂꯣꯖꯤꯡ ꯁꯦꯔꯦꯃꯣꯅꯤꯒ ꯌꯥꯎꯊꯔꯒꯦ ꯁꯤꯅꯤꯅꯦ꯫ ꯇꯧꯗꯣꯏꯔꯥ ꯇꯧꯔꯣꯏꯗꯣꯏꯔꯥ ꯈꯪꯄꯣꯟꯇꯦ꯫ ꯑꯣ꯫ ꯑꯗꯨꯗꯤ ꯑꯣꯟꯂꯤ 3 ꯗꯦꯖ ꯈꯛꯇꯅꯤꯅꯦ꯫ ꯃꯥꯅꯦ꯫ ꯀꯥꯏ, ꯅꯣꯏ ꯁꯨꯝ ꯇ꯭ꯔꯦꯅꯤꯡ ꯇꯧ ꯂꯩꯔꯗꯤ ꯑꯩꯈꯣꯏꯗꯤ ꯗꯦꯖ ꯀꯃꯥꯏꯅ ꯁꯨꯅꯤ? ꯃꯥꯅꯦ, ꯃꯥꯅꯦ꯫ ꯅꯣꯏꯅ ꯄꯤꯔꯤꯕ ꯇ꯭ꯔꯦꯅꯤꯡ ꯃꯌꯥꯝꯁꯤ ꯍꯥꯏꯔꯞꯇꯤ ꯌꯥꯝꯃꯤꯍꯦ꯫ ꯑꯥꯗ ꯊꯥꯏꯁꯦ ꯌꯦꯡꯉꯨ꯫ Forensic science laboratory. ꯐꯪꯁꯟꯗꯤ ꯄꯨꯡ ꯀꯌꯥꯗꯒꯤ ꯍꯧꯔꯤꯅꯣ? 11ꯗꯒꯤ꯫ ꯑꯣ, ꯑꯗꯨꯅꯤꯅꯦ, ꯃꯤ ꯐꯅꯌꯥꯝ ꯂꯥꯛꯅꯗꯤ꯫ ꯁꯤꯁꯤꯅꯤ, ꯃꯥꯒꯤ ꯃꯦꯟ ꯑꯣꯐꯤꯁ꯫ ꯑꯗꯨꯗꯤ ꯍꯣꯔꯦꯟ ꯄꯥꯎ ꯐꯥꯎꯅꯔꯁꯤꯅꯦ, ꯍꯥ? ꯅꯪ ꯂꯝꯐꯦꯜꯗ ꯂꯩꯔꯒꯅ ꯂꯩꯔꯦ ꯅꯠꯇ꯭ꯔꯥ? ꯄꯥꯎ ꯄꯤꯔꯛꯑꯣ ꯌꯥꯔꯦ꯫ ꯉꯥꯏꯈꯣ, ꯑꯩ ꯃꯅꯤꯡ ꯈꯔ ꯊꯧꯒꯠꯂꯛꯀꯦ꯫ ꯌꯥꯔꯗ꯭ꯔꯥ? ꯐꯔꯦ, ꯄꯨꯡ 10:30ꯗ ꯌꯧꯔꯛꯑꯦꯕꯀꯣ, ꯁꯤꯗ ꯆꯪꯉꯤꯁꯦ꯫ ꯃꯣꯏꯁꯨ ꯇ꯭ꯔꯦꯅꯤꯡ ꯂꯩꯁꯦ ꯈꯪꯕꯖꯥꯠꯅꯤ꯫ ꯑꯗꯨꯅ ꯊꯣꯡꯁꯦ ꯑꯗꯨꯝ ꯍꯥꯡꯗꯣꯛꯑ ꯊꯝꯃꯦꯕ ꯁꯤꯅ꯫ ꯁꯥꯗꯤ ꯁꯥꯔꯦꯍꯦ ꯉꯁꯤꯁꯤꯗꯤ꯫ ꯃꯩ ꯂꯥꯛꯄꯤꯔꯝꯃꯗꯤ ꯐꯅꯤꯗ ꯌꯨꯝꯗ꯫ ꯍꯩꯁ, ꯃꯩ ꯂꯥꯛꯑꯝꯃꯦ, ꯌꯥꯝ ꯐꯔꯦ꯫ ꯑꯕꯨꯡꯉꯣ, ꯆꯥꯛ ꯆꯥꯔꯕꯣ? ꯒꯨꯗ꯫ ꯃꯩ ꯀꯌꯥꯝ ꯀꯨꯏꯔꯦ ꯂꯥꯛꯄ? ꯑꯩꯈꯣꯏ ꯍꯦꯛ ꯆꯠꯈꯤꯕꯒ ꯂꯥꯛꯑꯦ꯫ ꯌꯥꯝ ꯐꯕꯤ ꯋꯥꯅꯤꯅꯦ꯫ ꯀꯩ ꯏꯟꯖꯥꯡꯅꯣ? ꯆꯝꯊꯣꯡ꯫ ꯍꯥꯎꯕ꯭ꯔꯣ? ꯑꯁ, ꯕꯕꯥꯁꯨ ꯆꯥꯛ ꯆꯥꯊꯣꯛꯑꯒꯦ꯫ 11 ꯇꯥꯔꯦ꯫ ꯍꯨꯃꯥꯡꯅ ꯂꯣꯏꯔꯦꯕꯀꯣ꯫ ꯑꯗꯨꯅ ꯆꯥꯛ ꯆꯥꯊꯣꯛꯑꯒꯦ꯫ ꯁꯤꯗ ꯂꯩꯔꯦ꯫ ꯁꯦ꯫ ꯃꯣꯔꯣꯛ ꯊꯤꯕꯅꯤ, ꯃꯣꯔꯣꯛꯇꯤ ꯀꯩꯝꯇ ꯂꯩꯔꯝꯗ꯭ꯔꯦ꯫ ꯅꯍꯥꯟ ꯒꯥꯔꯂꯤꯛ ꯆꯠꯅꯤꯁꯨ ꯂꯣꯏ ꯂꯩꯔꯝꯃꯦ꯫ ꯇꯧꯔꯣ, ꯇꯧꯔꯣ, ꯇꯧꯔꯣ꯫ ꯃꯨꯛꯕꯥꯡ ꯇꯧꯔꯣ꯫ ꯇꯧꯔꯣ, ꯇꯧꯗ꯭ꯔꯦ꯫ ꯇꯧꯔꯣ, ꯇꯧꯔꯣ, ꯇꯧꯔꯣ꯫ ꯑꯁꯣꯝ ꯀꯦꯃꯦꯔꯥ ꯀꯥꯞꯇ꯭ꯔꯦ, ꯇꯧꯔꯣ꯫ ꯀꯦꯃꯦꯔꯥ ꯀꯥꯞꯇ꯭ꯔꯦ, ꯇꯧꯔꯣ꯫ ꯁꯤ ꯃꯨꯛꯕꯥꯡ ꯆꯥꯅꯅꯕ ꯁꯤ ꯂꯩꯔꯦ꯫ ꯑꯗꯨꯗ ꯀꯔꯤ ꯀꯔꯤ ꯍꯥꯏꯕ? ꯀꯩ ꯀꯩ ꯍꯥꯏꯕ? ꯍꯥꯏꯔꯣ, ꯍꯥꯏꯔꯣ꯫ ꯑꯝꯇ ꯍꯥꯏꯔꯣ, ꯃꯨꯛꯕꯥꯡ ꯇꯧꯗ꯭ꯔꯤꯉꯩꯗ꯫ ꯇꯧꯔꯣ, ꯇꯧꯔꯣ꯫ ꯎꯒꯗꯕꯅꯤ꯫ ꯍꯥꯏ, ꯀꯔꯤ ꯀꯔꯤ? ꯇꯧꯔꯣ, ꯑꯁꯣꯝ ꯀꯦꯃꯦꯔꯥ ꯅꯝꯗ꯭ꯔꯦ, ꯇꯧꯔꯣ꯫ ꯍꯥꯏ, ꯀꯩꯗꯧꯔꯕ? ꯀꯩꯗꯧꯔꯕ? ꯐꯖꯅ, ꯐꯖꯅ꯫ ꯁꯤꯅ ꯀꯩꯗꯧꯋꯦꯕ? ꯁꯦ, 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 ꯁꯦ꯫ ꯑꯣꯟꯁꯤꯜꯂꯒ ꯍꯥꯏꯒꯗꯕꯅꯦ꯫ ꯑꯗꯨꯗꯤ ꯅꯪ ꯅꯨꯄꯤ ꯃꯥꯟꯗꯦ꯫ ꯀꯣ? ꯀꯃꯥꯏꯅ ꯇꯧꯕ? ꯎꯞꯄꯗꯤ ꯈꯪꯗꯦ꯫ ꯆꯥꯕ ꯍꯧꯔꯒꯦ, ꯕꯥꯏ ꯕꯥꯏ꯫ ꯆꯥꯕ ꯍꯧꯔꯒꯦ, ꯕꯥꯏ ꯕꯥꯏ꯫ ꯆꯥꯕ, ꯆꯨꯝꯃꯤꯅꯦꯍꯦ꯫ ꯆꯨꯝꯃꯤꯅꯦ꯫ ꯆꯥꯕ ꯍꯧꯔꯒꯦ ꯍꯥꯏꯗꯨꯅꯤꯅꯦꯍꯦ꯫ ꯑꯗꯨ ꯂꯣꯏꯔꯀꯥꯟꯗ ꯀꯃꯥꯏꯅ ꯇꯧꯕ? ꯂꯣꯏꯔꯀꯥꯟꯗ ꯀꯃꯥꯏꯅ ꯇꯧꯕ? ꯍꯥꯏꯔꯝꯒꯅꯤ ꯃꯌꯥꯝꯗ꯫ ꯆꯥꯕ ꯂꯣꯏꯔꯀꯥꯟꯗ ꯀꯃꯥꯏꯅ ꯇꯧꯕ? ꯀꯩ, ꯀꯩ? ꯑꯩ ꯇꯨꯝꯃꯨꯔꯒꯦ, ꯕꯥꯏ ꯕꯥꯏ ꯍꯥꯏꯔ? ꯕꯥꯆꯧꯅ ꯐꯥꯒꯤ ꯇꯧꯕ, ꯕꯥꯆꯧꯅ ꯀꯦꯃꯦꯔꯥ ꯀꯥꯞꯄꯤ ꯉꯁꯥꯏꯗꯒꯤ꯫ ꯃꯥ ꯁꯤꯗ ꯍꯦꯛ ꯑꯩꯒꯤ ꯃꯨꯛꯕꯥꯡ ꯇꯧꯋꯤꯗꯅ, ꯑꯗ ꯃꯥ ꯁꯤꯗ ꯇꯧ ꯂꯩꯔꯝꯃꯤꯕ꯫ ꯊꯑꯣꯏꯅ ꯇꯧꯔꯁꯨ ꯌꯥꯗꯦꯕ꯫ ꯍꯥꯏ ꯐꯥꯏꯚ! ꯑꯣ, ꯃꯥ ꯀꯩꯅꯣꯒꯤ, ꯃꯣꯏꯒꯤ ꯃꯦꯖꯤꯁꯇ꯭ꯔꯦꯠ ꯀꯥꯡꯕꯨ ꯇ꯭ꯔꯦꯅꯤꯡ ꯄꯤꯕ꯫ ꯄꯥꯡꯒꯩꯗ꯫ ꯃꯦꯖꯤꯁꯇ꯭ꯔꯦꯠ, ꯃꯦꯖꯤꯁꯇ꯭ꯔꯦꯠ꯫ ꯑꯣ, ꯃꯦꯖꯤꯁꯇ꯭ꯔꯦꯠ ꯀꯥꯡꯕꯨ꯫ ꯑꯗꯨꯒꯤ ꯃꯥꯏ ꯉꯁꯤ ꯀ꯭ꯂꯥꯁ ꯂꯩꯕ꯫ ꯄꯨꯡ 11ꯗ꯫ ꯑꯗꯨꯒꯤꯅꯤ꯫ ꯍꯧꯖꯤꯛ ꯄꯨꯡ 12:30 ꯇꯥꯗꯣꯔꯦꯅ꯫ ꯑꯩ ꯅꯨꯄꯤ ꯉꯁꯥꯏ ꯊꯥꯗꯔꯝꯕꯗꯣ, ꯃꯗꯨ ꯑꯃꯨꯛ ꯂꯧꯕ ꯆꯠꯂꯤꯅꯤ, ꯂꯧꯕ ꯂꯥꯛꯑꯣꯅ꯫ ꯑꯩꯅ ꯍꯥꯏꯗꯤ ꯍꯥꯏꯕꯅꯤꯀꯣ, ꯍꯥꯏꯗꯤ ꯄꯨꯡ 1ꯈꯛꯇꯪ ꯀ꯭ꯂꯥꯁꯅꯤꯅ, ꯃꯗꯨꯅ ꯂꯣꯏꯒꯗꯕ ꯑꯣꯏꯇꯥꯔꯗꯤ ꯑꯩ ꯑꯗꯨꯝ ꯉꯥꯏꯒꯦꯅ꯫ ꯑꯗꯣ ꯃꯥꯗꯤ ꯉꯁꯤ ꯐꯪꯁꯟ ꯂꯣꯏꯕ ꯅꯨꯃꯤꯠꯅꯤꯅ ꯑꯗꯨꯝ ꯂꯣꯏꯕꯨꯛ ꯂꯩꯇꯗꯤ ꯅꯨꯡꯉꯥꯏꯔꯣꯏꯍꯦ꯫ ꯑꯗꯨꯅ ꯂꯣꯏꯕꯨꯛ ꯂꯩꯔꯒꯦꯅ ꯍꯥꯏꯔꯒ ꯂꯩꯍꯧꯔꯤꯅꯦꯕꯀꯣ ꯉꯁꯥꯏꯁꯨ꯫ ꯑꯗꯨꯅ ꯃꯥ ꯍꯧꯖꯤꯛ ꯂꯧꯕ ꯂꯥꯛꯑꯣꯅ ꯍꯥꯏꯔꯦ꯫ ꯑꯗꯨ ꯃꯥ ꯑꯝꯇ ꯂꯧꯕꯤꯔꯨꯈꯤꯒꯦ꯫ ꯅꯣꯡꯁꯤꯁꯨ ꯁꯤꯗ ꯈꯔ ꯃꯪꯉꯤ꯫ ꯁꯤ ꯈꯔ ꯆꯨꯕꯤꯔꯗꯤ ꯐꯒꯗꯕꯅꯦ꯫ ꯑꯩ ꯊꯧꯖꯤꯜꯂꯛꯑꯦ, ꯌꯧꯔꯛꯑꯦ꯫ ꯀꯗꯥꯏꯗꯅꯣ ꯑꯩꯅ ꯈꯥꯝꯗꯣꯏꯁꯤꯅ? ꯑꯩ ꯒꯥꯔꯤ ꯄꯥꯔꯀꯤꯡ ꯂꯩꯇꯕꯅꯦ꯫ ꯁꯤꯗꯅꯤ ꯁꯦ꯫ ꯐꯣꯟ ꯑꯝꯇ ꯇꯧꯒꯦ꯫ ꯑꯣ, ꯁ꯭ꯋꯥꯏꯗ ꯈꯥꯝ ꯌꯥꯔꯅꯤ꯫ ꯇꯣꯝꯕ, ꯑꯩ ꯆꯠꯂꯦ, ꯌꯥꯔꯦ, ꯌꯥꯔꯦ꯫ ꯑꯣ, ꯐꯔꯦ, ꯐꯔꯦ, ꯊꯝꯃꯦ, ꯊꯝꯃꯦ, ꯊꯦꯡꯅꯔꯗꯧ꯫ ꯀꯩꯅꯣ ꯉꯟꯇꯥꯅ ꯂꯣꯏꯔꯤꯁꯤꯅ ꯉꯁꯥꯏ ꯂꯩꯅꯤꯅ ꯂꯣꯏꯔꯦ, ꯍꯥꯏꯕ? ꯚꯦꯂꯤꯗꯦꯁꯟ ꯌꯥꯎꯋꯦ, ꯑꯗꯨ ꯁꯨꯝ ꯉꯥꯏ ꯂꯩꯕꯗꯣ ꯇꯜꯂꯕ꯫ ꯑꯗꯨꯅꯤꯅꯦ ꯑꯩꯅ ꯉꯁꯥꯏ ꯄꯨꯡ 1ꯀꯨꯝꯕꯗ ꯂꯣꯏꯒꯗꯕꯗꯤ ꯑꯩꯅ ꯉꯥꯏꯒꯦꯅ ꯍꯥꯏꯔꯦ꯫ ꯍꯧꯖꯤꯛ ꯌꯨꯝꯗ ꯂꯩꯔꯦ? ꯀꯃꯥꯏꯅ ꯇꯧꯔꯕ? ꯌꯥꯝ ꯇꯧꯔꯝꯃꯦ ꯀꯩꯅꯣ꯫ ꯍꯩꯔꯦ, ꯑꯗꯨꯗꯩ ꯍꯦꯟꯅ ꯇꯥꯛꯅꯤꯡꯉꯥꯏ ꯂꯩꯇꯦ꯫ ꯃꯣꯏꯗꯤ ꯍꯥꯏꯗꯤ ꯁꯤꯇꯤꯡ ꯖꯖꯂꯣ ꯀꯩꯅꯣ? ꯅꯠꯇꯦ꯫ ꯇ꯭ꯔꯦꯅꯤꯡ, ꯏꯟ ꯇ꯭ꯔꯦꯅꯤꯡꯗ ꯂꯩꯕ ꯍꯥꯏꯇꯥꯔꯦ꯫ ꯏꯟ ꯇ꯭ꯔꯦꯅꯤꯡꯗ? ꯄꯨꯟꯅ ꯃꯤ ꯀꯌꯥ? ꯃꯣꯏ ꯇꯔꯦꯠ꯫ ꯑꯦ, ꯌꯥꯝꯗꯦꯍꯦ꯫ ꯑꯩꯁꯨ ꯑꯣꯛ ꯃꯅꯥ ꯂꯩꯅꯦꯅ ꯆꯪꯉꯤꯕꯀꯣ꯫ ꯑꯩꯅꯗꯤ ꯐꯪꯗ꯭ꯔꯕ ꯖꯥꯠꯂ ꯈꯪꯗꯦꯅꯦ꯫ ꯂꯧꯔꯛꯑꯕꯣ? ꯌꯥꯎꯗꯤꯌꯦ? ꯀꯩꯅꯣꯗꯨꯅ? ꯃꯔꯤꯟ ꯑꯉꯧꯕꯗꯨꯅꯦ꯫ ꯑꯣ꯫ ꯁꯣꯁꯦꯁꯇꯨꯅꯤ ꯑꯗꯨꯗꯤ? ꯅꯠꯇꯦ꯫ ꯑꯀꯪꯕ ꯉꯧꯕ ꯂꯩ꯫ ꯑꯣ, ꯒꯥꯔꯤ ꯌꯦꯡꯉꯣ꯫ ꯂꯥꯛꯀꯦ꯫ ꯂꯩꯇ꯭ꯔꯕ? ꯂꯩꯇꯦ꯫ ꯌꯥꯔꯦ, ꯇꯣꯛꯑꯣ꯫ ꯅꯣꯡꯃꯃꯨꯛ ꯆꯥꯔꯣ꯫ ꯍꯧꯖꯤꯛꯀꯥꯟꯁꯦ ꯑꯩꯈꯣꯏ ꯁ꯭ꯇꯦꯟꯗꯔ ꯂꯩꯔ ꯃꯥꯜꯂꯦ, ꯃꯅꯥ ꯀꯅꯥꯝ ꯆꯥꯗ꯭ꯔ ꯃꯥꯜꯂꯦ, ꯏꯇꯣꯝ ꯉꯥꯏꯔ ꯃꯥꯜꯂꯦ ꯃꯅꯥ ꯆꯥꯍꯧꯔꯤꯁꯦ꯫ ꯑꯦ, ꯗꯤꯃꯥꯟ ꯌꯥꯝ ꯂꯩꯔꯝꯃꯅꯤꯍꯦ, ꯑꯗꯨꯅꯅꯤ꯫ ꯌꯨꯝꯗ ꯌꯧꯔꯛꯑꯦ꯫ ꯉꯁꯥꯏ ꯀꯩꯅꯣ ꯂꯩꯕ ꯆꯪꯉꯨꯕꯗꯣ, ꯃꯅꯥ, ꯐꯪꯗꯗꯅ ꯁꯤ ꯃꯔꯤꯟꯗꯣ ꯉꯁꯥꯏ ꯂꯩꯔꯦ ꯍꯥꯏꯕꯗꯣ꯫ ꯀꯥꯏꯗꯅꯣ ꯅꯪꯕꯣ? ꯇꯤꯚꯤ ꯌꯦꯡꯕ꯫ ꯏꯆꯥ ꯅꯨꯄꯥ ꯆꯥꯛ ꯆꯥꯅꯤꯌꯦ꯫ ꯂꯩꯁꯥꯕꯤ ꯐꯖꯔꯝꯃꯅꯤ꯫ ꯆꯥꯛ ꯑꯃꯨꯛ ꯀꯥꯝꯃꯒ ꯆꯠꯈ꯭ꯔꯦ꯫ ꯑꯥꯗ ꯑꯣꯏꯅ ꯆꯥꯔꯨꯅꯤ꯫ ꯁꯤꯁꯤꯅꯤ꯫ ꯀꯔꯝ ꯀꯥꯟꯒꯤ ꯃꯔꯤꯅꯣꯗꯤ ꯈꯪꯗꯦ꯫ ꯑꯁ, ꯇꯨꯝꯃꯨꯔꯒ ꯍꯧꯒꯠꯂꯦ꯫ ꯍꯧꯖꯤꯛ ꯄꯨꯡ 4:30 ꯇꯥꯗꯣꯔꯦꯕꯀꯣ꯫ ꯇꯥꯔꯦ, ꯍꯦꯜꯂꯦꯗ꯫ ꯑꯗꯣ ꯃꯈꯥꯒꯤ ꯑꯩꯈꯣꯏꯒꯤ ꯍꯖꯥꯝꯗꯣ ꯅꯍꯥꯟꯗꯒꯤ ꯂꯥꯛꯑꯕꯅꯦ, ꯁꯝꯚꯨꯅ꯫ ꯑꯗꯣ ꯃꯥ ꯃꯤ ꯑꯃ ꯀꯛꯍꯧꯔꯤ, ꯑꯩꯅ ꯀꯛꯀꯦꯅ ꯍꯥꯏꯔꯝꯃꯕꯅꯦꯕ ꯁꯝꯁꯦ꯫ ꯁꯝꯁꯦ ꯑꯝꯇ ꯀꯛꯎꯒꯦ꯫ ꯁꯝꯁꯦ ꯂꯣꯏꯅꯃꯛ ꯇꯦꯜꯍꯟꯒꯦꯕꯀꯣ꯫ ꯁꯤ ꯃꯊꯛꯇꯤ ꯌꯥꯔꯅꯤ꯫ ꯁꯝ ꯀꯛꯀꯦꯅ ꯉꯥꯏꯔꯤꯌꯦ, ꯏꯁꯥꯒꯤ ꯐꯤ ꯄꯣꯔꯛꯑꯒꯕꯀꯣ꯫ ꯁꯝꯚꯨ ꯀꯧꯋꯦꯕ ꯁꯤꯁꯦ꯫ ꯃꯥꯅꯁꯨ ꯐꯤ ꯄꯣꯔꯛꯑꯣ ꯍꯥꯏꯕ ꯏꯁꯥꯒꯤ꯫ ꯁꯤꯅꯁꯨ ꯐꯔꯕꯀꯣ꯫ ꯑꯗꯣ ꯃꯤ ꯑꯃ ꯁꯤꯗ ꯀꯛꯏꯁꯦ ꯂꯣꯏꯗꯣꯔꯦ꯫ ꯂꯣꯏꯔꯀꯥꯟꯗ ꯑꯩꯅꯦꯕ ꯀꯛꯇꯣꯏꯁꯦ꯫ ꯁꯝ ꯀꯛꯄ ꯂꯣꯏꯔꯦ ꯍꯧꯖꯤꯛ꯫ ꯍꯧꯖꯤꯛ ꯄꯨꯡ 5ꯒ ꯃꯤꯅꯤꯠ 40 ꯇꯥꯔꯦꯕꯀꯣ꯫ ꯍꯧꯖꯤꯛꯇꯤ ꯑꯃꯨꯛ ꯅꯨꯃꯤꯠ ꯇꯥꯕꯁꯨ ꯈꯔ ꯈꯔ ꯁꯨꯝ ꯉꯟꯈꯠꯂꯛꯑꯦ꯫ ꯁꯦꯞꯇꯦꯝꯕꯔ ꯂꯣꯏꯔꯒꯗꯤ ꯈꯔꯁꯨ ꯑꯗꯨꯝ ꯏꯪꯁꯤꯜꯂꯛꯑꯅꯦꯕꯀꯣ꯫ ꯑꯗꯨꯅ ꯁꯝꯁꯦ ꯑꯃꯨꯛ ꯁꯨꯃꯥꯏꯅ ꯀꯛꯑꯦ ꯀꯣ꯫ ꯁꯤꯕꯨꯗꯤ ꯍꯌꯦꯡ ꯁꯨꯃꯥꯏꯅ ꯍꯨꯒꯠꯂꯒ ꯌꯥꯔꯅꯦꯕ꯫ ꯒꯥꯔꯤ ꯌꯥꯝ ꯂꯥꯛꯑꯦ꯫ ꯃꯇꯥꯏ ꯊꯧꯔꯒꯦꯀꯣ꯫ ꯑꯁ, ꯃꯃꯤꯡ ꯑꯣꯏꯅ ꯂꯨꯈ꯭ꯔꯦ ꯑꯗꯨꯅꯤ꯫ ꯀꯩꯁꯨ ꯇꯧꯔꯣꯏ꯫ ꯍꯧꯖꯤꯛ ꯑꯩꯈꯣꯏ ꯅꯥꯎ ꯏꯕꯥꯅꯤ ꯌꯦꯟ ꯂꯩꯕ ꯆꯠꯂꯤꯌꯦꯀꯣ꯫ ꯑꯗꯨꯅ ꯌꯦꯟ ꯀꯦꯖꯤ ꯑꯝꯇ ꯂꯩꯔꯨꯒꯦ꯫ ꯈꯥꯡ ꯃꯊꯛꯇ ꯂꯩꯇꯤꯌꯦ꯫ ꯑꯣ, ꯁꯤ ꯂꯩ, ꯁꯤ ꯂꯩ꯫ ꯁꯤ ꯂꯩꯔꯦꯍꯦ꯫ ꯀꯝ ꯑꯣꯟ, ꯄꯨꯇ꯭ꯔ꯫ ꯍꯥꯟꯅ ꯀꯩ ꯏꯟꯖꯥꯡ ꯊꯣꯡꯉꯨꯔꯒꯦ? ꯏꯟꯖꯥꯡ ꯂꯣꯏꯔꯦꯗ꯫ ꯍꯋꯥꯏ꯫ ꯅꯠꯇꯦ, ꯀꯩꯅꯣ꯫ ꯍꯋꯥꯏ ꯃꯇꯣꯟ ꯑꯣꯏꯔꯝꯒꯅꯤꯍꯦ꯫ ꯄꯣꯡ ꯍꯋꯥꯏꯗꯣ꯫ ꯀꯩꯅꯣ ꯅꯨꯡ ꯂꯩꯔꯕꯣ? ꯂꯩꯇꯦ꯫ ꯂꯥꯜ ꯃꯤꯔꯆꯀ, ꯃꯤꯠ ꯃꯁꯂꯥꯒ? ꯆꯅꯝ ꯈꯔꯒ ꯌꯥꯎꯔꯛꯑꯣ, ꯆꯅꯝ꯫ ꯆꯅꯝ ꯈꯔꯒ? ꯑꯗꯨꯅ ꯍꯧꯖꯤꯛꯀꯤ ꯄꯣꯠꯇꯣ ꯂꯩꯔꯨꯈꯤꯒꯦ꯫ ꯀꯩꯅꯣ? ꯑꯗꯨꯝ ꯃꯃꯜ ꯍꯥꯏꯔꯞ ꯃꯥꯟꯅꯕꯅꯦ ꯀꯩꯅꯣꯒ꯫ ꯁꯤꯅ ꯈꯔ ꯍꯣꯡꯕꯅꯦ꯫ ꯃꯁꯇꯔ ꯑꯣꯏꯜꯁꯤꯅ ꯇꯥꯡꯉꯦ, ꯏꯟꯖꯤꯟꯁꯤꯅ ꯇꯥꯡꯉꯦꯕ꯫ ꯏꯟꯖꯤꯟꯁꯤꯅ, ꯐꯣꯔꯆꯨꯟꯅ ꯇꯥꯡꯗꯕ? ꯑꯉꯛꯄꯅꯦ ꯅꯪ ꯀꯣꯛꯁꯤꯁꯨ꯫ ꯏꯟꯖꯤꯟꯅ ꯇꯥꯡꯉꯤꯅꯦ꯫ ꯑꯗꯨꯗꯤ ꯃꯥꯅꯦ꯫ ꯂꯨꯄꯥ 35 ꯍꯦꯜꯂꯦ ꯃꯥ꯫ ꯀꯩꯅꯣ? ꯑꯣ꯫ ꯁꯤ ꯊꯣꯡꯕ ꯍꯧꯔꯦ ꯏꯟꯖꯥꯡ꯫ ꯑꯣ, ꯁꯤꯁꯤꯅ ꯑꯩꯈꯣꯏꯒꯤ ꯑꯁꯦꯡꯕ ꯍꯤꯟꯖꯥꯡꯅ? ꯅꯠꯇꯦꯗ, ꯑꯁꯦꯡꯕꯗꯤ ꯁꯤ ꯍꯥꯟꯅ ꯊꯣꯡꯉꯤꯅꯤꯅ꯫ ꯑꯗꯨꯅꯦ꯫ ꯑꯗꯨꯅ ꯀꯥꯡꯁꯨ ꯑꯃꯒ ꯇꯧꯔꯦ꯫ ꯑꯥꯗꯅ ꯑꯩꯈꯣꯏ ꯅꯥꯎ ꯌꯦꯟ ꯊꯣꯡꯉꯦ꯫ ꯑꯦꯟꯁꯤꯌꯣꯔꯗꯣ ꯆꯦꯜꯂꯣꯅꯦ꯫ ꯁ꯭ꯋꯥꯏꯗ ꯐꯪꯗꯦ ꯍꯥꯏꯔ? ꯐꯪꯉꯦ꯫ ꯐꯪꯉꯒ, ꯑꯣ, ꯆꯦꯟꯕꯅ ꯈꯔꯗꯤ, ꯑꯣ, ꯁ꯭ꯋꯥꯏꯗ ꯐꯪꯗꯕ? ꯍꯣꯏꯅꯦ, ꯇꯧꯔꯣ꯫ ꯑꯩꯈꯣꯏ ꯁꯨꯃꯥꯏꯅ ꯆꯣꯠꯂꯤ ꯆꯣꯠꯂꯤ ꯑꯣꯏꯅ ꯉꯧꯔꯦ꯫ ꯃꯐꯣꯟ ꯈꯔ ꯈꯔ ꯇꯥꯔꯤ ꯇꯥꯔꯤ꯫ ꯑꯗꯨꯒ ꯃꯍꯤ ꯇꯣꯠꯅꯤꯡꯉꯁꯨ ꯑꯃꯨꯛ ꯁꯤꯗ ꯑꯃꯨꯛ ꯃꯍꯤ ꯈꯔ ꯑꯃꯨꯛ ꯁꯦ꯫ ꯑꯩꯈꯣꯏ ꯏꯆꯥꯅꯨꯄꯥꯗꯤ ꯃꯍꯤ ꯇꯣꯠꯀꯦ ꯍꯥꯏꯔꯛꯀꯅꯦꯕ ꯃꯥꯗꯤ꯫ ꯑꯗꯨꯅ ꯆꯥꯛ ꯆꯥꯕ ꯈꯔ ꯈꯔ ꯌꯥꯔꯛꯑꯅꯤ꯫ ꯏꯟꯖꯥꯡ ꯂꯣꯏꯔꯕꯅꯤꯅ꯫ ꯍꯥꯎꯗꯤ ꯍꯥꯎꯔꯦ꯫ ꯂꯣꯟꯖꯜꯂꯣ, ꯂꯣꯟꯖꯜꯂꯣ꯫ ꯋꯤꯡꯁ꯫ ꯍꯥꯎꯋꯦꯍꯦ꯫ ꯋꯤꯡꯁ ꯑꯃ꯫ ꯏꯆꯥꯅꯨꯄꯥꯁꯨ ꯋꯤꯡꯁ ꯑꯃ꯫ ꯑꯩ ꯅꯨꯄꯤꯗꯤ ꯃꯥꯗꯤ ꯃꯇꯨꯝ ꯑꯅꯤ ꯂꯣꯏꯖꯔꯦ꯫ ꯁꯤꯅ ꯉꯁꯥꯏ ꯃꯍꯤ ꯊꯣꯡꯕꯗꯣ꯫ ꯍꯥꯎꯕ꯭ꯔꯣ ꯏꯕꯨꯡꯉꯣ? ꯍꯥꯎꯕ꯭ꯔꯕ? ꯍꯥꯎꯋꯦ꯫ ꯇꯤꯜꯍꯧ ꯂꯩꯇ꯭ꯔꯕꯣ? ꯑꯦ, ꯆꯨꯝꯃꯤ, ꯇꯤꯜꯍꯧ ꯈꯤꯇ ꯁꯦ꯫ ꯅꯣ꯫ ꯑꯩ ꯂꯧꯔꯒꯦ ꯇꯤꯜꯍꯧ꯫ ꯑꯗꯨꯅ ꯑꯩꯈꯣꯏꯅ ꯍꯧꯖꯤꯛ ꯀꯣꯟꯅ ꯆꯥꯍꯧꯔꯅꯦꯕ꯫ ꯑꯗꯨꯅ ꯑꯩ ꯉꯁꯤꯒꯤ ꯚꯤꯗꯤꯑꯣꯁꯤ ꯃꯇꯥꯡꯁꯤꯗ ꯂꯣꯏꯁꯤꯟꯖꯔꯒꯦ꯫ ꯚꯤꯗꯤꯑꯣꯁꯨ ꯄꯥꯝꯕꯤꯕ ꯊꯣꯛꯑꯒꯗꯤ ꯃꯌꯥꯝꯅ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.